ꯑꯍꯥꯟꯕꯗ ꯃꯔꯨꯑꯣꯏꯕ ꯄꯥꯎ ꯑꯃꯅ, ꯏꯖꯔꯦꯜꯒ ꯏꯔꯥꯟꯒ ꯈꯨꯠ ꯍꯟꯅꯔꯦ꯫ ꯂꯩꯕꯥꯛ ꯑꯅꯤꯃꯛꯀꯤ ꯃꯤ ꯁꯤꯅꯔꯦ꯫ ꯏꯖꯔꯦꯜꯒꯤ F-35 fighter jet ꯑꯅꯤ ꯏꯔꯥꯟꯅ ꯀꯥꯞꯊꯈ꯭ꯔꯦ꯫ ꯗ꯭ꯔꯣꯟ ꯀꯌꯥ ꯊꯨꯒꯥꯏꯈ꯭ꯔꯦ꯫ ꯃꯤꯗꯜ ꯏꯁꯇ ꯌꯥꯝꯅ ꯈꯨꯗꯣꯡꯊꯤꯅꯤꯡꯉꯥꯏ ꯑꯣꯏꯕ ꯃꯑꯣꯡꯗ ꯇꯦꯟꯁꯟ ꯋꯥꯡꯈꯠꯂꯛꯄꯒ ꯂꯣꯏꯅꯅ ꯏꯖꯔꯦꯜꯒꯤ F-35 fighter jet ꯑꯅꯤ ꯏꯔꯥꯟꯅ ꯀꯥꯞꯊꯈ꯭ꯔꯦ꯫ ꯃꯁꯤꯡ ꯊꯤꯉꯝꯗ꯭ꯔꯕ ꯗ꯭ꯔꯣꯟ ꯀꯌꯥꯁꯨ ꯊꯨꯒꯥꯏꯕ ꯉꯝꯂꯦ ꯍꯥꯏꯅ ꯀ꯭ꯂꯦꯝ ꯇꯧꯈ꯭ꯔꯦ꯫ ꯏꯖꯔꯦꯜꯅ ꯌꯥꯝꯅ ꯃꯔꯨꯑꯣꯏꯕ ꯏꯔꯥꯟꯒꯤ ꯅ꯭ꯌꯨꯀ꯭ꯂꯤꯌꯔ ꯈꯨꯠꯂꯥꯏ ꯊꯝꯐꯝ, ꯃꯤꯁꯥꯏꯜ ꯐꯦꯛꯇꯔꯤꯅꯆꯤꯡꯕ ꯅꯣꯡꯊꯛꯇꯒꯤ ꯑꯦꯇꯦꯛ ꯆꯠꯊꯔꯛꯈꯤꯕꯒꯤ ꯂꯃꯟ ꯈꯨꯝꯕ ꯑꯣꯏꯅ ꯏꯔꯥꯟꯅꯁꯨ ꯏꯖꯔꯦꯜꯒꯤ ꯐꯥꯏꯇꯔ ꯖꯦꯠ ꯑꯅꯤ ꯀꯥꯞꯊꯈꯤꯕꯅꯤ ꯍꯥꯏꯔꯤ꯫ ꯏꯔꯥꯟꯒꯤ ꯑꯥꯔꯃꯤ ꯄꯕ꯭ꯂꯤꯛ ꯔꯤꯂꯦꯁꯟ ꯑꯣꯐꯤꯁꯅ ꯊꯥꯗꯣꯔꯛꯈꯤꯕ ꯑꯣꯐꯤꯁꯤꯌꯦꯜ ꯑꯣꯏꯕ ꯑꯃꯅ ꯍꯥꯏ, ꯂꯩꯕꯥꯛ ꯑꯗꯨꯒꯤ ꯑꯦꯌꯔ ꯗꯤꯐꯦꯟꯁ ꯌꯨꯅꯤꯠꯁꯤꯡ ꯃꯊꯧ ꯅꯤꯡꯊꯤꯅ ꯇꯧꯍꯟꯈꯤꯕꯒ ꯂꯣꯏꯅꯅ ꯏꯖꯔꯦꯜꯒꯤ ꯐꯥꯏꯇꯔ ꯖꯦꯠ ꯑꯅꯤ ꯑꯃꯁꯨꯡ ꯃꯁꯤꯡ ꯌꯥꯝꯂꯕ ꯗ꯭ꯔꯣꯟ ꯀꯌꯥꯃꯔꯨꯝ ꯀꯥꯞꯊꯗꯨꯅ ꯑꯃꯥꯡ ꯑꯇꯥ ꯊꯣꯛꯍꯟꯈꯤ꯫ ꯌꯨꯅꯥꯏꯇꯦꯗ ꯁ꯭ꯇꯦꯠꯅ ꯁꯥꯔꯒ ꯏꯖꯔꯦꯜꯅ ꯁꯤꯖꯤꯟꯅꯕ F-35 fighter jet ꯑꯁꯤ ꯃꯥꯂꯦꯝꯒꯤ ꯑꯣꯏꯅ ꯂꯥꯟꯐꯝꯗ ꯁꯤꯖꯤꯟꯅꯕ ꯌꯥꯕ ꯈ꯭ꯋꯥꯏꯗꯒꯤ ꯃꯇꯤꯛ ꯃꯌꯥꯏ ꯂꯩꯔꯕ ꯂꯥꯟꯒꯤ ꯄ꯭ꯂꯦꯟꯅꯤ ꯍꯥꯏꯅ ꯂꯧꯅꯔꯤ꯫ ꯀꯔꯤꯒꯨꯝꯕ ꯏꯔꯥꯟꯒꯤ ꯋꯥꯐꯝ ꯑꯁꯤꯅ ꯆꯨꯝꯂꯝꯕ ꯇꯥꯔꯕꯗꯤ ꯃꯥꯂꯦꯝꯗ F-35 fighter jet ꯀꯥꯞꯊꯕ ꯉꯝꯕ ꯏꯍꯥꯟ ꯍꯥꯟꯕ ꯂꯩꯕꯥꯛ ꯏꯔꯥꯟꯅ ꯑꯣꯏꯔꯒꯅꯤ ꯍꯥꯏꯔꯤ꯫ ꯑꯃꯔꯣꯝꯗꯅ, ꯁꯥꯕꯒꯤ ꯆꯥꯡ ꯍꯦꯟꯒꯠꯂꯛꯄꯗꯒꯤ ꯃꯤꯑꯣꯏ ꯇꯔꯨꯛ ꯁꯤꯔꯦ꯫ ꯕꯤꯁꯅꯨꯄꯨꯔꯗ ꯉꯔꯥꯡ ꯁꯦꯜꯁꯤꯌꯁ ꯗꯤꯒ꯭ꯔꯤ 39 ꯌꯧꯈꯤ꯫ ꯏꯟꯗꯤꯌꯥꯗ ꯁꯥꯕꯒꯤ ꯆꯥꯡ ꯀꯥ ꯍꯦꯟꯅ ꯋꯥꯡꯈꯠꯂꯛꯄꯒ ꯂꯣꯏꯅꯅ ꯑꯁꯥꯝꯒꯤ ꯇꯣꯉꯥꯟ ꯇꯣꯉꯥꯟꯕ ꯃꯐꯝꯗ ꯃꯤꯑꯣꯏ ꯇꯔꯨꯛꯀ ꯍꯦꯟꯅ ꯁꯥꯕꯗꯒꯤ ꯁꯤꯈ꯭ꯔꯦ꯫ ꯃꯅꯤꯄꯨꯔꯒꯤ ꯑꯣꯏꯅ ꯕꯤꯁꯅꯨꯄꯨꯔ ꯗꯤꯁꯇ꯭ꯔꯤꯛꯇ ꯉꯔꯥꯡ ꯁꯥꯕꯒꯤ ꯆꯥꯡ ꯁꯦꯜꯁꯤꯌꯁ ꯗꯤꯒ꯭ꯔꯤ 39 ꯌꯧꯈꯤ ꯍꯥꯏꯅ ꯔꯤꯄꯣꯔꯠ ꯑꯃꯅ ꯐꯣꯡꯗꯣꯛꯂꯤ꯫ ꯒꯨꯋꯥꯍꯥꯇꯤꯗ ꯁꯥꯕꯒꯤ ꯆꯥꯡ ꯀꯥ ꯍꯦꯟꯅ ꯋꯥꯡꯈꯠꯂꯛꯄꯒ ꯂꯣꯏꯅꯅ ꯍꯤꯠ ꯁ꯭ꯇ꯭ꯔꯣꯛ ꯇꯧꯕꯗꯒꯤ ꯃꯤꯑꯣꯏ ꯑꯅꯤ ꯁꯤꯈꯤ꯫ ꯁꯤꯇꯤ ꯑꯁꯤꯗ ꯁꯦꯜꯁꯤꯌꯁ ꯗꯤꯒ꯭ꯔꯤ 50 ꯌꯧꯅ ꯁꯥꯕꯗꯒꯤ ꯃꯤꯌꯥꯝꯅ ꯈꯨꯗꯣꯡꯆꯥꯗꯕ ꯀꯌꯥ ꯃꯔꯨꯝ ꯃꯥꯌꯣꯛꯅꯔꯤ꯫ ꯁ꯭ꯇꯦꯠ ꯑꯁꯤꯒꯤ ꯑꯇꯣꯞꯄ ꯃꯐꯝꯗꯁꯨ ꯁꯥꯕꯒꯤ ꯆꯥꯡ ꯍꯦꯟꯒꯠꯂꯛꯄꯗꯒꯤ ꯃꯤꯑꯣꯏ ꯃꯔꯤ ꯁꯤꯈꯤꯕꯒ ꯂꯣꯏꯅꯅ ꯍꯧꯖꯤꯛ ꯐꯥꯎꯕꯗ ꯁ꯭ꯇꯦꯠ ꯑꯁꯤꯗ ꯁꯤꯈꯤꯕ ꯃꯤꯑꯣꯏ ꯄꯨꯟꯅ ꯇꯔꯨꯛ ꯁꯨꯔꯦ꯫ ꯑꯃꯁꯨꯡ ꯗꯤꯕ꯭ꯔꯨꯒꯔꯒꯤ ꯑꯣꯏꯅ ꯁꯦꯜꯁꯤꯌꯁ ꯗꯤꯒ꯭ꯔꯤ 38.5 ꯌꯧꯅ ꯁꯥꯈꯤ ꯍꯥꯏꯔꯤ꯫ ꯃꯦꯇꯣꯔꯣꯂꯣꯖꯤꯀꯦꯜ ꯗꯤꯄꯥꯔꯠꯃꯦꯟꯠꯀꯤ ꯃꯇꯨꯡ ꯏꯟꯅ ꯂꯥꯛꯀꯗꯧꯔꯤꯕ ꯅꯨꯃꯤꯠ ꯅꯤꯅꯤ ꯑꯁꯤꯗ ꯃꯅꯤꯄꯨꯔ ꯌꯥꯎꯅ ꯑꯋꯥꯡ ꯅꯣꯡꯄꯣꯛꯀꯤ ꯃꯐꯝ ꯄꯨꯝꯅꯃꯛꯇ ꯀꯥ ꯍꯦꯟꯅ ꯁꯥꯕꯗꯒꯤ ꯈꯨꯗꯣꯡꯆꯥꯗꯕ ꯀꯌꯥ ꯃꯥꯌꯣꯛꯅꯔꯤ ꯍꯥꯏꯅꯁꯨ ꯄꯥꯎ ꯑꯁꯤꯅ ꯃꯈꯥ ꯇꯥꯔꯤ꯫ ꯃꯅꯤꯄꯨꯔꯒꯤ ꯑꯣꯏꯅꯁꯨ ꯅꯨꯡꯁꯥꯒꯤ ꯃꯩꯁꯥ ꯃꯤꯌꯥꯝꯅ ꯈꯪꯅ ꯈꯥꯡꯅꯔꯤ꯫ ꯕꯤꯁꯅꯨꯄꯨꯔ ꯗꯤꯁꯇ꯭ꯔꯤꯛꯇ ꯑꯃꯨꯛꯇ ꯑꯣꯏꯈꯤꯗ꯭ꯔꯤꯕ ꯃꯑꯣꯡꯗ ꯉꯔꯥꯡ ꯁꯥꯕꯒꯤ ꯆꯥꯡ ꯁꯦꯜꯁꯤꯌꯁ ꯗꯤꯒ꯭ꯔꯤ 39.2 ꯌꯧꯈꯤ ꯍꯥꯏꯔꯤ꯫ ꯑꯃꯁꯨꯡ ꯏꯝꯐꯥꯜ ꯏꯁꯀꯤ ꯑꯣꯏꯅ ꯗꯤꯒ꯭ꯔꯤ ꯁꯦꯜꯁꯤꯌꯁ 36 ꯌꯧꯈꯤ꯫ ꯉꯁꯤꯒꯤ ꯑꯣꯏꯅ ꯅꯣꯡ ꯈꯔ ꯃꯪꯖꯔꯒꯁꯨ ꯁꯥꯕꯒꯤ ꯆꯥꯡ ꯀꯥ ꯍꯦꯟꯅ ꯍꯟꯊꯗ꯭ꯔꯤ꯫ ꯃꯤꯌꯥꯝꯅ ꯑꯁꯥꯕ ꯈꯥꯡꯅꯅꯕ ꯌꯨꯝꯗꯒꯤ ꯃꯄꯥꯟ ꯊꯣꯛꯅꯗꯕ ꯌꯥꯎꯏ ꯍꯥꯏꯅꯁꯨ ꯄꯥꯎ ꯑꯁꯤꯅ ꯃꯈꯥ ꯇꯥꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ, ꯄ꯭ꯂꯦꯟ ꯀꯥꯏꯕꯒꯤ ꯇꯦꯛꯁ ꯀꯅꯥꯅ ꯄꯨꯒꯗꯧꯔꯤ? CPI꯫ ꯒꯨꯖꯔꯥꯠꯀꯤ ꯑꯍꯃꯗꯥꯕꯥꯗ ꯑꯦꯌꯥꯔꯄꯣꯔꯠ ꯃꯅꯥꯛꯇ 787 ꯑꯦꯌꯔ ꯏꯟꯗꯤꯌꯥꯒꯤ ꯗ꯭ꯔꯤꯝꯂꯥꯏꯅꯔ ꯄꯦꯁꯦꯟꯖꯔ ꯄꯨꯕ ꯏꯟꯇꯔꯅꯦꯁꯅꯦꯜ ꯐ꯭ꯂꯥꯏꯠ ꯑꯃ ꯉꯔꯥꯡ ꯀꯥꯏꯈꯤꯕꯒꯤ ꯂꯥꯏꯕꯛ ꯊꯤꯕ ꯊꯧꯗꯣꯛ ꯑꯗꯨꯗ ꯃꯅꯤꯄꯨꯔꯒꯤ ꯀꯦꯕꯤꯟ ꯀ꯭ꯔꯨ ꯉꯥꯟꯊꯣꯏ ꯁꯔꯃ ꯀꯣꯡꯕ꯭ꯔꯥꯂꯥꯠꯄꯝ ꯑꯃꯗꯤ ꯂꯝꯅꯨꯟꯊꯥꯡ ꯁꯤꯡꯆꯟ ꯌꯥꯎꯅ ꯑꯦꯔꯣꯄ꯭ꯂꯦꯟ ꯑꯗꯨꯗ ꯇꯣꯡꯈꯤꯕ ꯃꯤꯑꯣꯏ ꯑꯃꯈꯛ ꯅꯠꯇꯅ ꯑꯇꯩ ꯃꯤꯑꯣꯏ 241 ꯑꯃꯗꯤ ꯃꯦꯗꯤꯀꯦꯜ ꯀꯣꯂꯦꯖ ꯑꯃꯗ ꯗꯣꯛꯇꯔ ꯇꯝꯂꯤꯕ ꯃꯍꯩꯔꯣꯏꯁꯤꯡ ꯌꯥꯎꯅ ꯑꯦꯔꯣꯄ꯭ꯂꯦꯟ ꯄꯣꯈꯥꯏꯔꯛꯄ ꯑꯃꯗꯤ ꯃꯩꯅ ꯆꯥꯛꯄꯗꯒꯤ ꯁꯤꯈꯤꯕꯒꯤ ꯊꯧꯗꯣꯛ CPI Manipur state ꯀꯥꯎꯟꯁꯤꯜꯅ ꯑꯋꯥꯕ ꯐꯣꯡꯗꯣꯔꯛꯂꯤ꯫ ꯂꯣꯏꯅꯅ ꯄ꯭ꯂꯦꯟ ꯀꯥꯏꯕꯒꯤ ꯇꯦꯛꯁ ꯀꯅꯥꯅ ꯄꯨꯒꯗꯧꯔꯤ ꯍꯥꯏꯅ CPIꯅ ꯍꯪꯂꯛꯂꯤ꯫ CPIꯒꯤ ꯆꯦꯔꯣꯜ ꯑꯃꯅ ꯍꯥꯏ, ꯂꯩꯈꯤꯗ꯭ꯔꯕꯒꯤ ꯏꯃꯨꯡ ꯃꯅꯨꯡ, ꯃꯔꯨꯑꯣꯏꯅ ꯊꯧꯕꯥꯜ ꯑꯋꯥꯡ ꯂꯩꯀꯥꯏꯒꯤ ꯉꯥꯟꯊꯣꯏꯒꯤ ꯑꯄꯣꯛꯄ ꯀꯣꯡꯕ꯭ꯔꯥꯂꯥꯠꯄꯝ ꯅꯟꯗꯦꯁ ꯀꯨꯃꯥꯔ ꯁꯔꯃꯒꯤ ꯃꯂꯥ ꯂꯣꯏꯅꯅ ꯂꯝꯅꯨꯟꯊꯦꯝꯒꯤ ꯏꯃꯨꯡ ꯃꯅꯨꯡ ꯄꯨꯝꯅꯃꯛꯇ ꯑꯋꯥꯕ ꯄꯥꯎꯖꯦꯜ ꯄꯤꯔꯛꯂꯤ꯫ ꯑꯁꯤꯒꯨꯝꯕ ꯑꯁꯤ ꯃꯤꯑꯣꯏꯕꯒꯤ ꯄꯨꯟꯁꯤꯗ ꯊꯣꯛꯄ ꯌꯥꯏ, ꯑꯗꯨꯕꯨ ꯂꯩꯉꯥꯛꯀꯤ ꯃꯥꯏꯀꯩꯗꯒꯤ ꯆꯦꯛꯁꯤꯟꯗꯕ ꯍꯥꯏꯕꯁꯤ ꯄꯦꯁꯦꯟꯖꯔ ꯑꯦꯔꯣꯄ꯭ꯂꯦꯟꯁꯤꯡꯒꯤꯗꯃꯛ ꯁꯦꯐꯇꯤ ꯃꯦꯖꯔ ꯀꯔꯤ ꯀꯔꯤ ꯂꯧꯒꯗꯒꯦ ꯍꯥꯏꯕꯗꯨꯒꯤ ꯑꯋꯥꯠꯄ ꯂꯩꯕ꯭ꯔꯥ ꯌꯦꯡꯐꯝ ꯊꯣꯛꯏ꯫ ꯑꯗꯨꯗꯁꯨ ꯅꯠꯇꯅ ꯃꯔꯥꯜ ꯂꯩꯕ ꯑꯣꯐꯤꯁꯤꯌꯦꯜꯁꯤꯡ ꯌꯥꯎꯔꯝꯂꯕꯗꯤ ꯆꯩꯔꯥꯛ ꯄꯤꯕ ꯌꯥꯏ ꯍꯥꯏꯕꯁꯤ ꯇꯉꯥꯏꯐꯗꯦ꯫ ꯑꯁꯤꯒꯨꯝꯕ ꯀꯦꯁ ꯀꯌꯥ ꯄꯦꯟꯗꯤꯡꯗ ꯂꯩꯈ꯭ꯔꯦ꯫ ꯃꯁꯤ CPIꯅ ꯌꯥꯕ ꯉꯝꯂꯣꯏ꯫ ꯏꯟꯗꯤꯌꯥꯒꯤ ꯐꯝꯅꯥꯏꯕ ꯄꯨꯝꯅꯃꯛ ꯄ꯭ꯔꯥꯏꯝ ꯃꯤꯅꯤꯁꯇꯔ, ꯍꯣꯝ ꯃꯤꯅꯤꯁꯇꯔ ꯑꯃꯗꯤ ꯁꯤꯚꯤꯜ ꯑꯦꯚꯤꯌꯦꯁꯟ ꯃꯤꯅꯤꯁꯇꯔꯅꯆꯤꯡꯕ ꯇꯨꯃꯤꯟꯅ ꯂꯩꯐꯝ ꯊꯣꯛꯇꯦ꯫ ꯃꯔꯝꯗꯤ ꯃꯇꯝ ꯑꯃꯗ ꯌꯨꯅꯤꯌꯟ ꯔꯦꯜꯋꯦ ꯃꯤꯅꯤꯁꯇꯔ ꯂꯥꯜ ꯕꯍꯥꯗꯨꯔ ꯁꯥꯁꯇ꯭ꯔꯤꯅ ꯂꯩꯕꯥꯛ ꯄꯨꯔꯤꯉꯩꯗ ꯊꯣꯛꯄ ꯑꯃꯗꯤ ꯃꯤꯁꯤ ꯃꯤꯅꯥ ꯌꯥꯎꯔꯛꯄꯗ ꯃꯗꯨꯒꯤ ꯇꯦꯛꯁ ꯈꯨꯗꯤꯡ ꯊꯧꯗꯥꯡ ꯂꯧꯗꯨꯅ ꯐꯝ ꯊꯥꯗꯣꯛꯈꯤ꯫ ꯑꯗꯨꯕꯨ ꯃꯍꯥꯛ ꯃꯤꯌꯥꯝꯒꯤꯗꯃꯛ ꯈꯟꯕ ꯃꯁꯛ ꯅꯥꯏꯕ ꯃꯤꯁꯛ ꯑꯣꯏꯕꯅ ꯚꯥꯔꯠꯀꯤ ꯄ꯭ꯔꯥꯏꯝ ꯃꯤꯅꯤꯁꯇꯔ ꯐꯥꯎꯕ ꯑꯣꯏꯈꯤ꯫ ꯍꯟꯗꯛꯀꯤ ꯑꯍꯃꯗꯥꯕꯥꯗꯀꯤ ꯑꯦꯌꯔ ꯀ꯭ꯔꯥꯁ ꯑꯁꯤꯒꯤ ꯇꯦꯛꯁ ꯈꯨꯗꯤꯡ ꯂꯧꯒꯗꯕ ꯀꯅꯥ ꯊꯣꯛꯂꯛꯀꯗꯧꯔꯤꯕꯒꯦ? ꯑꯦꯌꯔ ꯀ꯭ꯔꯥꯁ ꯑꯁꯤꯗ ꯒꯨꯖꯔꯥꯠꯀꯤ ꯍꯥꯟꯅꯒꯤ CM Bijoy ꯔꯨꯄꯥꯅꯤ ꯑꯃꯗꯤ ꯃꯃꯜ ꯌꯥꯝꯂꯕ ꯃꯤꯁꯛ ꯀꯌꯥ ꯌꯥꯎꯅ ꯃꯤꯑꯣꯏ ꯃꯉꯥꯒꯤ ꯐꯦꯃꯤꯂꯤꯒ ꯂꯣꯏꯅꯅ ꯃꯃꯜ ꯌꯥꯝꯂꯕ ꯃꯤꯁꯛ ꯀꯌꯥ ꯂꯩꯈꯤꯗ꯭ꯔꯕꯅꯤ꯫ ꯄꯨꯝꯅꯃꯛ ꯑꯁꯤꯒꯤ ꯊꯧꯗꯥꯡ ꯑꯃꯠꯇ ꯄꯨꯕꯤꯅꯕ ꯂꯩꯇ꯭ꯔꯕ꯭ꯔꯥ? ꯂꯩꯉꯥꯛ ꯂꯩꯕꯒꯤ ꯚꯦꯂꯨ ꯂꯩꯔꯤꯕ꯭ꯔꯥ ꯍꯥꯏꯕꯁꯤ CPIꯒꯤ ꯃꯥꯏꯀꯩꯗꯒꯤ ꯍꯪꯂꯛꯂꯤ꯫ CPIꯅ ꯁꯣꯁꯤꯌꯦꯜ ꯃꯤꯗꯤꯌꯥꯗꯒꯤ ꯐꯪꯕ ꯄꯥꯎꯒꯤ ꯃꯇꯨꯡ ꯏꯟꯅ, USAꯒꯤ ꯐꯥꯔꯝ ꯑꯃꯅ ꯁꯥꯕ ꯗ꯭ꯔꯤꯝ ꯑꯦꯌꯥꯔꯂꯥꯏꯟꯁ ꯑꯁꯤꯒꯤ ꯃꯔꯝꯗ ꯋꯥꯐꯝ ꯀꯌꯥ ꯐꯣꯡꯗꯣꯛꯅꯔꯛꯂꯤ꯫ ꯑꯦꯔꯣꯄ꯭ꯂꯦꯟ ꯑꯁꯤꯅ ꯇꯦꯛ ꯑꯣꯐ ꯇꯧꯕꯗ ꯋꯥꯡꯈꯠꯄ ꯉꯝꯈꯤꯗ꯭ꯔꯤꯕ ꯑꯗꯨ ꯀꯔꯤꯒꯤꯅꯣ? ꯏꯟꯖꯤꯟ ꯑꯅꯤꯃꯛ ꯐꯦꯜ ꯑꯣꯏꯔꯛꯈꯤꯕ꯭ꯔꯥ? ꯑꯦꯌꯔꯀ꯭ꯔꯥꯐ ꯑꯁꯤꯗ ꯍꯥꯞꯂꯤꯕ ꯕꯦꯇ꯭ꯔꯤ ꯑꯁꯤ ꯆꯍꯤ ꯍꯦꯟꯅ ꯁꯤꯖꯤꯟꯅꯔꯕ꯭ꯔꯥ? ꯑꯦꯛꯁꯄꯤꯔꯤꯌꯦꯟꯁ ꯂꯩꯔꯕ ꯄꯥꯏꯂꯣꯠ ꯑꯣꯏꯈ꯭ꯔꯕꯁꯨ ꯃꯈꯣꯏꯒꯤ ꯃꯥꯏꯀꯩꯗꯒꯤ ꯑꯁꯣꯏꯕ ꯂꯩꯈꯤꯕ꯭ꯔꯥ? ꯄꯥꯏꯂꯣꯠ ꯑꯗꯨꯅ ꯀꯟꯕꯤꯅꯕ ꯁꯤꯒꯅꯦꯜ ꯊꯥꯗꯣꯛꯂꯝꯂꯤ, ꯑꯗꯨꯕꯨ ꯇꯦꯛ ꯑꯣꯐ ꯇꯧꯈ꯭ꯔꯕ ꯃꯇꯨꯡ ꯁꯦꯀꯦꯟ 40ꯈꯛꯀꯤ ꯃꯇꯨꯡꯗ ꯀꯥꯏꯈꯤꯕꯅ ꯒ꯭ꯔꯥꯎꯟ ꯁꯔꯚꯤꯁꯁꯤꯡꯗ ꯀꯔꯤ ꯑꯁꯣꯏꯕ ꯂꯩꯈꯤꯕꯒꯦ? ꯄꯨꯝꯅꯃꯛ ꯑꯁꯤ ꯕ꯭ꯂꯦꯛ ꯕꯣꯛꯁꯇꯒꯤ ꯆꯦꯛ ꯇꯧꯔꯕ ꯃꯇꯨꯡ ꯈꯪꯗꯕ ꯂꯩꯔꯕꯁꯨ, ꯃꯃꯜ ꯌꯥꯝꯂꯕ ꯃꯤꯑꯣꯏ 241ꯒꯤ ꯄꯨꯟꯁꯤ ꯄꯤꯈꯝꯅꯈꯤꯕ ꯑꯁꯤꯅ ꯑꯦꯌꯔꯀ꯭ꯔꯥꯐ ꯇꯣꯡꯗꯨꯅ ꯆꯠꯂꯤꯕ ꯃꯤꯌꯥꯝ ꯈꯛꯇꯅ ꯃꯥꯡꯖꯩ ꯍꯥꯏꯅ ꯆꯦꯔꯣꯜ ꯑꯁꯤꯅ ꯃꯈꯥ ꯇꯥꯔꯛꯂꯤ꯫ ꯑꯃꯔꯣꯝꯗꯅ, ꯃꯌꯥꯏ ꯀꯥꯕ ꯆꯤꯟꯖꯥꯛ ꯆꯥꯁꯤꯜꯂꯒ ꯂꯥꯛꯄ ꯅꯍꯥ ꯀꯌꯥꯅ ꯂꯩꯀꯥꯏ ꯆꯦꯟꯊꯅꯕ ꯊꯧꯑꯣꯡ ꯆꯠꯊꯔꯛꯄ ꯂꯥꯏꯕꯛ ꯊꯤꯕꯅꯤ꯫ ꯀ꯭ꯂꯕ ꯏꯍꯧꯒꯤ ꯅꯃꯥꯗ ꯃꯥꯏꯀꯩ ꯀꯌꯥꯗꯒꯤ ꯃꯌꯥꯏ ꯀꯥꯕ ꯆꯤꯟꯖꯥꯛ ꯆꯥꯁꯤꯜꯂꯒ ꯂꯥꯛꯄ ꯅꯍꯥ ꯀꯌꯥꯅ ꯂꯩꯀꯥꯏ ꯆꯦꯟꯊꯅꯕ ꯊꯧꯑꯣꯡ ꯆꯠꯊꯔꯛꯄ ꯂꯥꯏꯕꯛ ꯊꯤꯕꯅꯤ ꯍꯥꯏꯅ ꯗꯤꯚꯥꯏꯟ ꯀ꯭ꯂꯕ ꯀꯛꯋꯥ ꯅꯃꯩꯔꯥꯛꯄꯝ ꯂꯩꯀꯥꯏꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯄꯨꯟꯕ ꯃꯩꯔꯥ ꯄꯥꯏꯕꯤ ꯂꯨꯞ ꯀꯛꯋꯥ ꯅꯃꯩꯔꯥꯛꯄꯝ ꯂꯩꯀꯥꯏ ꯑꯃꯗꯤ ꯚꯤꯂꯦꯖ ꯄ꯭ꯔꯣꯇꯦꯛꯁꯟ ꯐꯣꯔꯁ, VPF, ꯅꯃꯩꯔꯥꯛꯄꯝ ꯂꯩꯀꯥꯏ ꯊꯣꯡꯖꯨꯅ ꯄꯨꯟꯅ ꯗꯤꯚꯥꯏꯟ ꯀ꯭ꯂꯕ ꯅꯃꯩꯔꯥꯛꯄꯝ ꯂꯩꯀꯥꯏꯗ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯂꯧꯈꯤꯕ ꯋꯥꯔꯦꯞꯅ ꯂꯩꯀꯥꯏ ꯑꯁꯤꯒꯤ ꯑꯀꯣꯏꯕ, ꯃꯔꯨꯑꯣꯏꯅ ꯅꯦꯁꯅꯦꯜ ꯍꯥꯏꯋꯦꯗꯒꯤ ꯅꯃꯩꯔꯥꯛꯄꯝ ꯂꯩꯀꯥꯏꯒꯤ ꯂꯝꯕꯤ ꯍꯥꯏꯖꯤꯟꯐꯝ ꯑꯁꯤꯗ ꯂꯩꯕꯥꯛꯀꯤ ꯑꯣꯏꯕ ꯀꯅꯥꯒꯨꯝꯕ ꯑꯣꯔꯒꯅꯥꯏꯖꯦꯁꯟ ꯑꯃꯅ ꯀꯧꯔꯛꯄ ꯖꯦꯅꯔꯦꯜ ꯁ꯭ꯇ꯭ꯔꯥꯏꯛ, ꯕꯟꯅꯆꯤꯡꯕꯗ ꯇꯣꯉꯥꯟ ꯇꯣꯉꯥꯟꯕ ꯂꯝꯁꯤꯡꯗꯒꯤ ꯃꯌꯥꯏ ꯀꯥꯕ ꯆꯤꯟꯖꯥꯛ ꯆꯥꯁꯤꯜꯂꯒ ꯂꯥꯛꯄ ꯅꯍꯥ ꯀꯌꯥꯅ ꯑꯩꯈꯣꯏꯒꯤ ꯂꯩꯀꯥꯏ ꯑꯁꯤꯗ ꯄꯨꯟꯗꯨꯅ ꯂꯩꯕꯥꯛ ꯃꯆꯥ ꯇꯥꯗꯕ ꯊꯧꯑꯣꯡ ꯀꯌꯥ ꯆꯠꯊꯔꯛꯄ ꯂꯥꯏꯕꯛ ꯊꯤꯕꯅꯤ꯫ ꯊꯧꯑꯣꯡ ꯀꯌꯥ ꯑꯁꯤ ꯆꯠꯊꯔꯛꯄꯅ ꯈꯠꯅ ꯆꯩꯅꯕ, ꯑꯦꯖꯤꯇꯦꯁꯟꯒꯤ ꯈꯨꯗꯣꯡꯆꯥꯕ ꯂꯧꯗꯨꯅ ꯁꯤꯡꯖꯃꯩ ꯄꯨꯂꯤꯁ ꯁ꯭ꯇꯦꯁꯟꯗ ꯅꯨꯡ ꯊꯥꯖꯤꯟꯕ, ꯅꯥꯎꯔꯤ ꯀꯥꯞꯁꯤꯟꯕꯅꯆꯤꯡꯕ ꯇꯧꯗꯨꯅ ꯂꯩꯀꯥꯏ ꯑꯁꯤꯕꯨ ꯄꯨꯂꯤꯁ ꯗꯤꯄꯥꯔꯠꯃꯦꯟꯗ ꯂꯥꯟꯅ ꯎꯍꯟꯅꯅꯕ ꯍꯣꯠꯅꯔꯤ꯫ ꯀꯔꯤꯁꯨ ꯈꯪꯖꯗꯕ, ꯌꯥꯎꯖꯗꯕ ꯑꯉꯥꯡ ꯅꯍꯥ ꯀꯌꯥꯕꯨ ꯄꯨꯂꯤꯁꯀꯤ ꯆꯩ ꯊꯥꯐꯝ ꯑꯣꯏꯍꯟꯗꯨꯅ ꯑꯃꯗꯤ ꯂꯩꯕꯥꯛ ꯃꯤꯌꯥꯝꯗ ꯂꯩꯀꯥꯏ ꯑꯁꯤꯕꯨ ꯋꯥꯈꯜ ꯌꯥꯎꯗꯕ ꯑꯃꯒꯨꯝ ꯎꯍꯟꯗꯨꯅ ꯃꯤꯡꯆꯠ ꯊꯤꯕ ꯂꯩꯀꯥꯏ ꯑꯣꯏꯅ ꯎꯍꯜꯂꯛꯄ ꯑꯁꯤꯅ ꯃꯔꯝ ꯑꯣꯏꯔꯒ ꯂꯝꯗꯝ ꯑꯁꯤꯗ ꯂꯩꯔꯤꯕ ꯂꯨꯞꯁꯤꯡꯗ ꯈꯪꯍꯜꯂꯛꯄꯒ ꯂꯣꯏꯅꯅ ꯉꯁꯤꯗꯒꯤ ꯍꯧꯔꯒ ꯂꯩꯕꯥꯛꯀꯤ ꯑꯃꯗꯤ ꯃꯤꯌꯥꯝꯒꯤ ꯏꯍꯧ ꯈꯨꯗꯤꯡꯃꯛꯇ ꯂꯩꯀꯥꯏ ꯑꯁꯤꯅ ꯃꯄꯨꯡ ꯐꯥꯅ ꯁꯔꯨꯛ ꯌꯥꯒꯅꯤ꯫ ꯑꯗꯨꯕꯨ ꯑꯦꯖꯤꯇꯦꯁꯟ ꯁꯤꯟꯒꯗꯧꯔꯤꯕ ꯂꯨꯞ ꯑꯗꯨꯅ ꯂꯩꯀꯥꯏ ꯑꯁꯤꯒꯤ ꯀ꯭ꯂꯕ ꯃꯩꯔꯥ ꯄꯥꯏꯕꯤ ꯑꯃꯗꯤ VPFꯇ ꯍꯥꯟꯅ ꯄꯥꯎ ꯐꯥꯎꯔꯛꯀꯗꯕꯅꯤ꯫ ꯂꯩꯀꯥꯏ ꯑꯁꯤꯒꯤ ꯑꯀꯣꯏꯕꯗ ꯈꯣꯡꯖꯪ ꯑꯗꯨ ꯀꯔꯝꯅ ꯃꯄꯨꯡ ꯐꯥꯍꯟꯒꯗꯒꯦ ꯍꯥꯏꯕꯗꯨ ꯈꯟꯅꯕꯒꯤ ꯃꯇꯝ ꯂꯧꯃꯤꯟꯅꯁꯤ ꯍꯥꯏꯅ ꯆꯦꯔꯣꯜꯅ ꯃꯈꯥ ꯇꯥꯔꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯗ ꯊꯝꯖꯔꯤ꯫ ꯑꯆꯨꯝꯕ ꯋꯥꯌꯦꯜꯅ ꯃꯅꯤꯄꯨꯔꯒꯤ ꯂꯥꯜ ꯂꯣꯏꯁꯤꯟꯕ ꯆꯨꯝꯒꯅꯤ꯫ ꯆꯍꯤ 2 ꯍꯦꯜꯂꯕ ꯀꯨꯀꯤ ꯂꯝꯍꯦꯟ ꯇꯨꯍꯦꯟꯕꯁꯤꯡꯅ ꯃꯤꯇꯩꯁꯤꯡꯗ ꯂꯥꯟꯗꯥꯕꯒꯤ ꯍꯧꯖꯤꯛ ꯐꯥꯎꯕ ꯃꯁꯥꯒꯤ ꯃꯌꯨꯝ ꯏꯪꯈꯣꯜꯗ ꯆꯪꯕ ꯉꯝꯗꯅ ꯁꯩꯗꯥꯡꯐꯝ ꯂꯧꯗꯨꯅ ꯂꯩꯔꯤꯕ ꯃꯤꯇꯩ ꯏꯄꯥ ꯏꯆꯥ ꯏꯆꯤꯜ ꯏꯅꯥꯎꯁꯤꯡꯒꯤ ꯊꯃꯣꯏ ꯁꯣꯛꯂꯕ ꯑꯁꯦꯡꯕ ꯄꯥꯎꯗꯝꯁꯤꯡ ꯃꯅꯤꯄꯨꯔ ꯃꯤꯌꯥꯝꯅ ꯇꯥꯅꯔꯝꯂꯒꯅꯤ ꯈꯜꯂꯤ꯫ ꯆꯍꯤ 2 ꯍꯦꯜꯂꯕ ꯑꯋꯥꯕ ꯈꯥꯡꯗꯨꯅ ꯂꯩꯔꯤꯕ ꯃꯁꯥꯒꯤ ꯃꯔꯝꯗꯝꯗ ꯊꯣꯛꯄ ꯏꯔꯥꯡꯗ ꯃꯁꯥꯒꯤ ꯃꯔꯝꯗꯝꯗ ꯆꯪꯖꯐꯝ ꯂꯧꯗꯨꯅ ꯂꯩꯔꯤꯕ ꯃꯤꯑꯣꯏ ꯀꯌꯥꯒꯤ ꯃꯅꯨꯡꯗ ꯈ꯭ꯋꯥꯏꯗꯒꯤ ꯍꯦꯟꯅ ꯈꯨꯗꯣꯡꯊꯤꯕ ꯃꯥꯌꯣꯛꯅꯕ ꯍꯦꯟꯕꯁꯤꯡꯒꯤ ꯃꯅꯨꯡꯗ ꯆꯨꯔꯆꯥꯟꯄꯨꯔ ꯗꯤꯁꯇ꯭ꯔꯤꯛꯀꯤ ꯃꯤꯇꯩ ꯏꯄꯥ ꯏꯆꯥ ꯏꯆꯤꯜ ꯏꯅꯥꯎ ꯏꯃꯥ ꯏꯕꯦꯜꯁꯤꯡꯅ ꯈꯔ ꯍꯦꯟꯅ ꯑꯋꯥꯕ ꯃꯥꯌꯣꯛꯅꯕ ꯍꯦꯟꯕꯒꯤ ꯄꯥꯎꯗꯝꯁꯤꯡ ꯁ꯭ꯇꯦꯠ ꯑꯁꯤꯒꯤ ꯃꯤꯌꯥꯝꯅ ꯏꯈꯪꯗ ꯈꯪꯅꯔꯤ ꯑꯃꯗꯤ ꯃꯈꯣꯏꯒꯤ ꯍꯦꯛ ꯃꯊꯪꯗ ꯃꯣꯔꯦꯒꯤ ꯃꯤꯇꯩꯁꯤꯡ ꯑꯣꯏꯔꯤ꯫ ꯑꯃꯔꯣꯝꯗ ꯂꯝꯗꯝ ꯑꯁꯤꯒꯤ ꯃꯤꯌꯥꯝꯅ ꯑꯋꯥꯕ ꯇꯥꯔꯕ ꯂꯥꯟꯖꯦꯟꯅꯗꯨꯅ ꯂꯩꯔꯤꯕꯁꯤꯡꯅ ꯉꯁꯤꯒꯤ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯀꯤ ꯃꯐꯝꯗ ꯌꯥꯝꯅ ꯃꯔꯝ ꯆꯥꯕ ꯍꯥꯏꯐꯝ ꯊꯣꯛꯄ ꯋꯥꯐꯝ ꯀꯌꯥꯃꯨꯛ ꯍꯥꯏꯔꯛꯄꯁꯤꯡꯒꯤ ꯃꯅꯨꯡꯗ ꯂꯥꯟ ꯑꯁꯤ ꯆꯍꯤ 5-10 ꯆꯪꯈꯤꯒꯗꯕ ꯑꯣꯏꯔꯕꯁꯨ ꯂꯥꯟꯖꯦꯟꯅꯔꯛꯄ ꯑꯩꯈꯣꯏ ꯍꯤꯡꯅꯕ ꯈꯛꯀꯤ ꯑꯣꯏꯅ ꯄꯥꯈꯜ ꯈꯜꯂꯕꯁꯨ ꯏꯅꯤꯡꯇꯝꯅ ꯏꯁꯥꯒꯤ ꯏꯌꯨꯝꯗ ꯂꯩꯍꯟꯕꯤꯔꯣ ꯍꯥꯏꯕ ꯋꯥꯐꯝꯁꯤꯡꯁꯤꯃꯛ ꯌꯥꯝꯅꯃꯛ ꯃꯔꯝ ꯆꯥꯕ ꯋꯥꯐꯝ ꯑꯣꯏꯔꯤ ꯍꯥꯏꯕꯗ ꯍꯥꯏꯃꯟꯕ ꯊꯣꯛꯂꯣꯏ ꯍꯥꯏꯅ ꯈꯜꯂꯤ꯫ ꯃꯔꯝꯗꯤ ꯍꯧꯈꯤꯕ ꯆꯍꯤ 2ꯁꯤꯗ ꯉꯁꯤꯒꯤ ꯏꯟꯗꯤꯌꯥ ꯂꯩꯉꯥꯛꯅ ꯃꯁꯤꯡ ꯌꯥꯝꯂꯕ ꯁꯦꯟꯇ꯭ꯔꯦꯜ ꯐꯣꯔꯁ ꯂꯤꯁꯤꯡ ꯀꯌꯥꯃꯨꯛ ꯏꯔꯥꯡ ꯑꯁꯤꯒ ꯃꯔꯤ ꯂꯩꯅꯅ ꯁ꯭ꯇꯦꯠ ꯑꯁꯤꯗ ꯄꯨꯁꯤꯜꯂꯛꯂꯒ ꯊꯝꯂꯤꯕꯁꯤꯡ ꯑꯁꯤꯅ ꯃꯄꯨꯡ ꯐꯥꯅ ꯉꯥꯛ ꯁꯦꯜꯂꯒ ꯂꯥꯟꯖꯦꯟꯅꯔꯤꯕꯁꯤꯡ ꯑꯁꯤ ꯃꯁꯥ ꯃꯁꯥꯒꯤ ꯃꯔꯝꯗꯝ ꯃꯌꯨꯝ ꯏꯪꯈꯣꯜꯗ ꯂꯩꯍꯟꯅꯅꯕ ꯍꯣꯠꯅꯕꯒꯤ ꯃꯇꯥꯡ ꯃꯇꯝ ꯑꯣꯏꯔꯦ ꯍꯥꯏꯕ ꯌꯥꯏ꯫ ꯑꯁꯤꯒꯨꯝꯕ ꯊꯧꯔꯥꯡ ꯑꯁꯤ ꯄꯥꯏꯈꯠꯅꯕ ꯏꯟꯗꯤꯌꯥ ꯂꯩꯉꯥꯛꯅ ꯍꯣꯠꯅꯕ ꯌꯥꯕ ꯀꯌꯥꯃꯨꯛ ꯂꯩꯔꯕꯁꯨ ꯍꯧꯖꯤꯛ ꯐꯥꯎꯕꯒꯤ ꯑꯣꯏꯅ ꯃꯄꯨꯡ ꯐꯥꯅ ꯍꯣꯠꯅꯕꯒꯤ ꯃꯃꯤ ꯏꯇꯥ ꯇꯥꯗꯕꯒꯤ ꯃꯑꯣꯡꯗ ꯂꯩꯕꯒꯨꯝ ꯇꯧꯔꯤ꯫ ꯑꯗꯨꯕꯨ ꯍꯧꯈꯤꯕꯅ ꯍꯧꯈꯤꯕ ꯑꯣꯏꯔꯕꯁꯨ ꯉꯁꯤꯒꯤ ꯏꯟꯗꯤꯌꯥ ꯂꯩꯉꯥꯛꯅ ꯇꯧꯒꯦ ꯈꯟꯅ ꯇꯧꯔꯕꯗꯕꯨ ꯀꯔꯤꯁꯨ ꯂꯨꯒꯗꯕ ꯂꯩꯇꯦ ꯍꯥꯏꯅ ꯈꯜꯂꯤ꯫ ꯑꯁꯤꯒꯨꯝꯕ ꯀꯌꯥ ꯑꯁꯤ ꯂꯩꯕꯅ ꯍꯧꯖꯤꯛ ꯁꯦꯟꯇꯔ ꯂꯩꯉꯥꯛꯅ ꯊꯃꯣꯏ ꯁꯦꯡꯅ ꯀꯥꯡꯂꯨꯞ ꯑꯅꯤꯒꯤ ꯃꯔꯛꯇ ꯃꯔꯥꯏꯕꯛ ꯊꯤꯔꯕ ꯂꯥꯟꯖꯦꯟꯅꯔꯒ ꯂꯩꯔꯤꯕꯁꯤꯡ ꯑꯁꯤꯒꯤ ꯃꯁꯥ ꯃꯁꯥꯒꯤ ꯃꯌꯨꯝ ꯂꯩꯕꯅ ꯃꯌꯨꯝꯗ ꯍꯟꯖꯤꯜꯍꯟꯕ, ꯑꯗꯨꯒ ꯃꯌꯨꯝ ꯃꯀꯩ ꯑꯃꯠꯇ ꯂꯩꯇꯕ ꯅꯠꯇ꯭ꯔꯒꯅ ꯆꯨꯔꯆꯥꯟꯄꯨꯔꯒꯤ ꯃꯤꯇꯩ ꯂꯩꯀꯥꯏꯗ ꯀꯨꯀꯤꯁꯤꯡꯅ ꯁꯤꯠ ꯅꯥꯟꯅ ꯇꯦꯝꯊꯣꯛꯈꯤꯕꯁꯤꯡ ꯑꯗꯨꯕꯨ ꯂꯩꯉꯥꯛꯅ ꯑꯈꯟꯅꯕ ꯊꯧꯔꯥꯡ ꯑꯃꯒꯤ ꯃꯈꯥꯗ ꯅꯤꯡꯊꯤꯅ ꯌꯥꯝꯅ ꯆꯦꯛꯁꯤꯟꯅ ꯉꯥꯛ ꯁꯦꯜꯂꯒ ꯑꯉꯝꯕ ꯄꯥꯝꯕꯩ ꯁꯤꯖꯤꯟꯅꯕꯒꯤ ꯏꯟꯗꯤꯌꯥ ꯂꯩꯉꯥꯛꯅ ꯂꯥꯎꯊꯣꯛꯂꯒ ꯃꯔꯝ ꯆꯥꯅ ꯂꯣ ꯀꯣꯔꯠꯇ ꯏꯃꯨꯡ ꯑꯃꯒꯤ ꯇꯉꯥꯏ ꯐꯗꯕ ꯆꯪꯗꯕ ꯌꯥꯗ꯭ꯔꯕ ꯃꯌꯨꯝꯁꯤꯡꯈꯛ ꯑꯣꯏꯔꯕꯁꯨ ꯁꯦꯝ ꯁꯥꯔꯒ ꯂꯩꯍꯟꯅꯅꯕ ꯁꯤꯖꯤꯟꯅꯕ ꯊꯧꯔꯥꯡ ꯄꯥꯏꯈꯠꯅꯕ ꯄꯣꯔꯝ ꯌꯥꯠꯄꯒꯤ ꯃꯇꯝ ꯑꯣꯏꯔꯦ ꯍꯥꯏꯅ ꯈꯜꯂꯤ꯫ ꯅꯥꯀꯜ ꯑꯃꯔꯣꯝꯗ ꯀꯨꯀꯤ ꯅꯥꯔꯀꯣ ꯇꯦꯔꯣꯔꯤꯁꯁꯤꯡꯅ ꯃꯤꯅꯁꯨ ꯌꯥꯔꯣꯏꯗꯕ, ꯂꯥꯏꯅꯁꯨ ꯌꯥꯔꯣꯏꯗꯕ ꯃꯈꯣꯏꯒꯤ ꯑꯄꯥꯝꯕꯗꯨꯒꯤꯗꯃꯛ ꯇꯥꯜꯂꯤꯕ ꯗꯤꯃꯥꯟꯗ ꯉꯁꯤꯒꯤ ꯏꯟꯗꯤꯌꯥ ꯂꯩꯉꯥꯛꯅ ꯌꯦꯡꯗꯨꯅ ꯃꯈꯥ ꯇꯥꯅ ꯂꯩꯔꯕꯗꯤ ꯑꯆꯨꯝꯕꯒꯤꯗꯃꯛ ꯃꯃꯥ ꯂꯩꯕꯥꯛꯀꯤꯗꯃꯛ ꯊꯋꯥꯏ ꯊꯥꯗꯣꯛꯄ ꯉꯝꯕ ꯌꯦꯜꯍꯧ ꯐꯨꯔꯨꯞꯀꯤ ꯃꯤꯑꯣꯏ ꯀꯌꯥꯃꯨꯛ ꯐꯣꯡꯅ ꯊꯣꯛꯂꯛꯇꯨꯅ ꯏꯟꯗꯤꯌꯥ ꯂꯩꯉꯥꯛꯅ ꯑꯔꯥꯟꯕ ꯇꯧꯕꯁꯤꯡꯒꯤꯗꯃꯛ ꯀꯟꯈꯠꯂꯒ ꯀꯌꯥꯝ ꯀꯨꯏꯅ ꯊꯝꯈꯤꯒꯗꯧꯔꯤ ꯍꯥꯏꯕ ꯍꯥꯏꯅ ꯂꯥꯎꯔꯒ ꯗꯦꯃꯣꯀ꯭ꯔꯦꯇꯤꯛ ꯑꯣꯏꯕ ꯈꯣꯡꯖꯪ ꯀꯌꯥꯃꯨꯛ ꯆꯪꯁꯤꯜꯂꯛꯄ ꯌꯥꯕꯒꯤ ꯃꯑꯣꯡꯗ ꯂꯥꯛꯄ ꯌꯥꯏ꯫ ꯃꯔꯝ ꯑꯗꯨꯅ ꯉꯁꯤꯒꯤ ꯏꯟꯗꯤꯌꯥ ꯂꯩꯉꯥꯛꯅ ꯑꯊꯨꯕꯗ ꯑꯆꯨꯝꯕ ꯋꯥꯌꯦꯜꯅ ꯃꯅꯤꯄꯨꯔꯒꯤ ꯂꯥꯜ ꯂꯣꯏꯁꯤꯟꯅꯕ ꯁꯤꯟꯕ ꯆꯨꯝꯒꯗꯕ ꯃꯥꯜꯂꯦ ꯍꯥꯏꯕ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯅ ꯊꯝꯖꯔꯤ꯫ ꯑꯃꯔꯣꯝꯗꯅ ꯑꯁꯥꯝꯒꯤ ꯀꯁꯥꯔ ꯑꯃꯁꯨꯡ ꯍꯩꯂꯥꯀꯥꯟꯗꯤ ꯗꯤꯁꯇ꯭ꯔꯤꯛꯀꯤ ꯁ꯭ꯀꯨꯜꯁꯤꯡꯒꯤ ꯑꯣꯖꯥꯁꯤꯡꯗ ꯃꯤꯇꯩ ꯃꯌꯦꯛ ꯇꯝꯕꯤꯕꯒꯤ ꯇ꯭ꯔꯦꯅꯤꯡ ꯄꯤꯒꯗꯧꯔꯤ꯫ ꯑꯁꯥꯝꯒꯤ ꯀꯁꯥꯔ ꯑꯃꯁꯨꯡ ꯍꯩꯂꯥꯀꯥꯟꯗꯤ ꯗꯤꯁꯇ꯭ꯔꯤꯛꯀꯤ ꯁ꯭ꯀꯨꯜ ꯑꯣꯖꯥꯁꯤꯡ ꯅꯨꯃꯤꯠ 5ꯅꯤꯒꯤ ꯑꯣꯏꯕ ꯃꯩꯇꯩ ꯃꯌꯦꯛ ꯇꯝꯕꯤꯕꯒꯤ ꯇ꯭ꯔꯦꯅꯤꯡ ꯄ꯭ꯔꯣꯒ꯭ꯔꯥꯝ ꯑꯃ ꯆꯠꯂꯤꯕ ꯖꯨꯟ ꯊꯥ ꯑꯁꯤꯒꯤ 24ꯗꯒꯤ ꯅꯨꯃꯤꯠ 28ꯅꯤ ꯐꯥꯎꯕ ꯅꯨꯃꯤꯠ 5ꯅꯤ ꯆꯠꯊꯒꯗꯧꯔꯤ꯫ ꯍꯤꯔꯝ ꯑꯁꯤꯒꯤ ꯃꯇꯥꯡꯗ ꯍꯧꯈꯤꯕ ꯖꯨꯟ 28ꯗ ꯀꯁꯥꯔꯒꯤ ꯏꯟꯁꯄꯦꯛꯇꯔ ꯑꯣꯐ ꯁ꯭ꯀꯨꯜꯁꯀꯤ ꯊꯧꯄꯨꯔꯤꯕ ꯍꯔꯤꯖꯟꯒ ꯑꯁꯥꯝ ꯀꯁꯥꯔ ꯗꯤꯁꯇ꯭ꯔꯤꯛ ꯀꯃꯤꯇꯤꯒꯤ ꯃꯦꯝꯕꯔꯁꯤꯡꯒ ꯎꯅꯗꯨꯅ ꯃꯩꯇꯩ ꯃꯌꯦꯛ ꯇꯝꯕꯤꯕꯒꯤ ꯇ꯭ꯔꯦꯅꯤꯡ ꯄ꯭ꯔꯣꯒ꯭ꯔꯥꯝ ꯄꯥꯡꯊꯣꯛꯅꯕ ꯌꯥꯝꯅ ꯀꯨꯞꯅ ꯈꯟꯅꯈꯤ꯫ ꯃꯁꯤꯒꯤ ꯃꯇꯨꯡꯗ ꯏꯟꯁꯄꯦꯛꯇꯔ ꯑꯣꯐ ꯁ꯭ꯀꯨꯜꯒꯤ ꯊꯧꯄꯨꯔꯤꯕ ꯍꯔꯤꯖꯟꯅ ꯈꯪꯍꯜꯂꯛꯄꯒꯤ ꯃꯇꯨꯡ ꯏꯟꯅ, ꯄꯔꯤꯌꯥꯠꯀꯤ ꯁꯦꯟꯇ꯭ꯔꯦꯜ ꯀꯃꯤꯇꯤꯒꯤ ꯊꯧꯄꯨꯔꯤꯕꯁꯤꯡꯅ ꯑꯁꯥꯝ ꯒꯣꯚꯔꯟꯃꯦꯟꯠꯀꯤ ꯏꯗꯨꯀꯦꯁꯟ ꯃꯤꯅꯤꯁꯇꯔꯒ ꯎꯅꯗꯨꯅ ꯃꯤꯅꯤꯁꯇꯔꯒꯤ ꯑꯣꯐꯤꯁ ꯆꯦꯝꯕꯔꯗ ꯃꯤꯐꯝ ꯄꯥꯡꯊꯣꯛꯂꯕ ꯃꯇꯨꯡꯗ ꯏꯗꯨꯀꯦꯁꯟ ꯃꯤꯅꯤꯁꯇꯔꯅ ꯃꯩꯇꯩ ꯃꯌꯦꯛ ꯇꯝꯕꯤꯕꯒꯤ ꯇ꯭ꯔꯦꯅꯤꯡ ꯄ꯭ꯔꯣꯒ꯭ꯔꯥꯝ ꯑꯁꯤ ꯄꯥꯡꯊꯣꯛꯄ ꯍꯔꯥꯎꯅ ꯌꯥꯔꯛꯈꯤ꯫ ꯂꯣꯏꯅꯅ ꯍꯧꯈꯤꯕ ꯖꯨꯟ 11ꯗ ꯑꯁꯥꯝ ꯒꯣꯚꯔꯟꯃꯦꯟꯠꯀꯤ SCERTꯒꯤ ꯗꯥꯏꯔꯦꯛꯇꯔꯗ ꯈꯪꯍꯟꯕꯗꯒꯤ ꯗꯥꯏꯔꯦꯛꯇꯔ ꯑꯁꯤꯅ ꯊꯣꯛꯄ ꯑꯣꯔꯗꯔ ꯑꯃꯒꯤ ꯃꯇꯨꯡ ꯏꯟꯅ ꯆꯠꯂꯤꯕ ꯖꯨꯟ ꯊꯥ ꯑꯁꯤꯒꯤ 24ꯗꯒꯤ 28 ꯐꯥꯎꯕ ꯅꯨꯃꯤꯠ 5ꯅꯤꯒꯤ ꯑꯣꯏꯕ ꯃꯩꯇꯩ ꯃꯌꯦꯛ ꯇꯥꯛꯄꯤ ꯇꯝꯕꯤꯕꯒꯤ ꯇ꯭ꯔꯦꯅꯤꯡ ꯄ꯭ꯔꯣꯒ꯭ꯔꯥꯝ ꯑꯁꯤ ꯑꯁꯥꯝꯒꯤ ꯀꯁꯥꯔ ꯑꯃꯗꯤ ꯍꯩꯂꯥꯀꯥꯟꯗꯤ ꯗꯤꯁꯇ꯭ꯔꯤꯛꯀꯤ ꯃꯅꯨꯡꯗ ꯂꯩꯕ ꯁ꯭ꯀꯨꯜꯁꯤꯡꯅ ꯄꯥꯡꯊꯣꯛꯅꯕ ꯂꯦꯞꯅꯈꯤꯕꯅꯤ ꯍꯥꯏꯔꯦꯅꯁꯨ ꯄꯥꯎꯁꯤꯗ ꯃꯈꯥ ꯇꯥꯔꯤ꯫ ꯇꯦꯟꯇꯛꯅ ꯑꯁꯨꯝꯅ ꯃꯌꯥꯝꯗ ꯊꯝꯖꯔꯝꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫